ꯌꯨꯝꯂꯣꯡꯒꯤꯗꯤ ꯀꯅꯥ ꯂꯧꯁꯦꯕ ꯑꯍꯥꯟꯕ ꯊꯧꯗꯣꯛꯅꯤꯅ ꯑꯃꯠꯇ ꯁꯤꯊꯕꯗꯤ ꯅꯨꯡꯉꯥꯏꯔꯣꯏꯌꯦ ꯍꯥꯏ ꯐꯔꯦ ꯆꯤꯠꯇ ꯅꯥꯟꯊꯕ ꯂꯩꯒꯅꯤ ꯐꯖꯅ ꯌꯨꯀꯣ ꯇꯣꯟꯗꯣꯝꯕ ꯑꯩꯈꯣꯏꯔꯣꯝꯒꯤ ꯀꯅꯥ 이바 ꯍꯧꯔꯒꯦ 따뚜안 앙앙도 마티 바이잖아 그래봐 암대 차 몰라오 아스 누가로들이 돈 도나 봄데이데이 허우래봐 아이 저거서래 까리 누파노네 시보 라오 하이버네 앙앙도 마티는 봄데이데이 허우래 해봐 앙앙ning 다디 그나나 수이 이때 이말락트디 누미당 따뚜는 수이 kayno tondomba 하이 kayno 너 네 스토리도 누파노 시보 ꯅꯪꯅ ꯑꯉꯥꯡꯗ ꯁꯤꯗꯂꯒꯤꯁꯤ ꯀꯩꯅꯣꯕ ꯅꯠꯇꯦ ꯃꯥꯕꯨ ꯅꯪꯅ ꯍꯨꯏ ꯍꯧꯗꯣꯡꯗꯧꯅ ꯎꯔꯕ꯭ꯔꯣ ꯍꯨꯏ ꯍꯧꯗꯣꯡꯗ ꯂꯪꯒꯗꯕ ꯁꯦꯟꯗꯜꯗꯨꯕꯨ ꯅꯪꯅ ꯑꯉꯥꯡꯁꯤ ꯂꯪꯒꯤꯗꯨꯕꯨ ꯀꯔꯤꯒꯤꯅꯣꯕ ꯍꯦꯔꯥꯕꯁꯤ ꯃꯁꯤꯗꯤ ꯑꯩ ꯌꯥꯅꯤꯡꯗꯦꯗ ꯉꯥꯏꯈꯣ ꯏꯅꯥꯎ ꯅꯨꯄꯤꯁꯨ ꯃꯥꯅ ꯑꯩꯈꯣꯏ ꯃꯌꯥꯝ ꯃꯥꯡꯁꯤꯗ ꯃꯥꯅ ꯏꯀꯥꯏ ꯄꯤꯕꯅꯦ ꯃꯁꯤꯗꯤ ꯑꯩ ꯌꯥꯅꯤꯡꯗꯦꯗ ꯃꯁꯤꯗꯤ yare yare ay sambiruge